ꯍꯧꯖꯤꯛ ꯑꯩꯈꯣꯏ ꯉꯁꯤ ꯑꯌꯨꯛ ꯄꯨꯡ 11 ꯇꯥꯕ ꯃꯇꯝꯁꯤꯗ ꯑꯩꯈꯣꯏ ꯋꯥꯜꯅꯠ, ꯑꯩꯈꯣꯏ ꯋꯥꯡꯈꯩꯒꯤ ꯋꯥꯜꯅꯠ ꯌꯨꯅꯥꯏꯇꯦꯗ ꯌꯨꯠ ꯀ꯭ꯂꯕ, ꯋꯥꯡꯈꯩ ꯑꯉꯣꯝ ꯂꯩꯀꯥꯏꯗ ꯂꯩꯕ ꯃꯐꯝꯃꯛꯇꯅꯤ ꯐꯝꯃꯤꯁꯤ꯫ ꯑꯩꯈꯣꯏ ꯁꯣꯝꯗ ꯂꯦꯡꯁꯤꯟꯕꯤꯔꯤꯕ ꯑꯩꯒꯤ ꯏꯌꯥꯝꯕ ꯇꯥꯃꯣ RK Gokul. ꯂꯩꯔꯤꯕ ꯑꯩꯈꯣꯏꯒꯤ ꯂꯥꯛꯏꯕ ꯄ꯭ꯔꯣꯕ꯭ꯂꯦꯝꯁꯤ ꯍꯧꯖꯤꯛ ꯍꯧꯖꯤꯛꯀꯤ ꯑꯩꯈꯣꯏ ꯂꯩꯔꯤꯁꯤ ꯗꯦꯜꯂꯤ ꯁꯪꯒꯝ ꯕꯤꯍꯥꯔꯗꯒꯤ ꯑꯅꯤ ꯑꯃ ꯇꯨꯡꯗ ꯂꯩꯔꯦ, ꯑꯗꯨꯒ ꯑꯃꯅ UPꯗꯒꯤ ꯑꯩꯈꯣꯏꯒꯤ ꯅꯟ ꯃꯅꯤꯄꯨꯔꯤ ꯍꯥꯏꯇꯥꯔꯦ, ꯃꯈꯣꯏꯁꯤ ꯃꯈꯣꯏꯒꯤ ꯀꯥꯔꯗꯁꯤꯡꯁꯤ ꯑꯥꯙꯥꯔ ꯂꯩꯔꯦ, ILPꯒꯤ ꯀꯥꯔꯗꯁꯤꯡꯁꯤ ꯁꯤ ꯂꯩꯔꯦ꯫ ꯂꯥꯛꯏꯕ ꯄꯣꯠꯁꯤ ꯃꯈꯣꯏꯅ ꯌꯣꯜꯂꯝꯃꯤꯕ ꯑꯩꯈꯣꯏꯒꯤ ꯗꯨꯕ꯭ꯂꯤ ꯑꯣꯏꯕ ꯃꯦꯇ꯭ꯔꯦꯁꯀꯨꯝꯕ ꯃꯅꯤꯄꯨꯔꯗ ꯂꯥꯛꯑꯒ ꯆꯪꯁꯤꯜꯂꯛꯑꯒ ꯌꯣꯜꯂꯝꯕ ꯈꯣꯠꯂꯝꯕꯁꯤ ꯃꯐꯝ ꯃꯐꯝꯗꯒꯤ ꯀꯝꯄ꯭ꯂꯦꯟ ꯃꯌꯥꯝ ꯑꯃ ꯂꯥꯛꯄꯅ ꯑꯩꯈꯣꯏꯒꯤ ꯍꯧꯖꯤꯛ ꯍꯧꯖꯤꯛ ꯑꯉꯣꯝ ꯂꯩꯀꯥꯏ ꯋꯥꯜꯅꯠ ꯑꯩꯈꯣꯏ ꯌꯨꯠ ꯀ꯭ꯂꯕꯀꯤ ꯄ꯭ꯔꯁꯤꯗꯦꯟꯠꯅꯁꯨ ꯄꯥꯎ ꯄꯤꯕꯤꯔꯛꯄꯗꯒꯤ ꯑꯩꯈꯣꯏ ꯏꯁꯥꯁꯤ ꯄ꯭ꯔꯁꯤꯗꯦꯟꯠ MPCM Meitei ꯄꯥꯉꯜ ꯀꯥꯎꯟꯁꯤꯜꯒꯤ ꯍꯥꯖꯤ ꯑꯔꯥꯐꯠ ꯑꯂꯤ, ꯂꯣꯏ ꯂꯣꯏꯅ ꯑꯩꯈꯣꯏ ꯃꯒꯥꯎꯒꯤ ꯃꯤꯅꯨꯊꯣꯡ ꯍꯠꯇꯥ ꯒꯣꯂꯥꯄꯇꯤ ꯌꯨꯠ ꯀ꯭ꯂꯕ, ꯑꯩꯈꯣꯏ ꯑꯦꯊꯂꯦꯇꯤꯛ ꯌꯨꯅꯤꯌꯟ ꯀ꯭ꯂꯕꯀꯤꯁꯨ ꯂꯩꯔꯦ꯫ ꯂꯩꯔꯤꯕ ꯑꯦꯔꯤꯌꯥꯁꯤꯗ ꯑꯩꯈꯣꯏ ꯑꯉꯥꯡ ꯑꯅꯤꯁꯤ ꯐꯥꯔꯤꯕ ꯃꯌꯥꯝꯅ ꯐꯥꯔꯝꯃꯤꯕ ꯑꯉꯥꯡ ꯑꯅꯤꯁꯤ ꯑꯩꯈꯣꯏ ꯋꯥꯜꯅꯠꯀꯤ ꯑꯩꯈꯣꯏ ꯌꯨꯠ ꯂꯩꯔꯤꯕ ꯑꯉꯣꯝ ꯂꯩꯀꯥꯏꯒꯤꯁꯤꯡꯅ ꯑꯩꯈꯣꯏ ꯔꯦꯁꯀ꯭ꯌꯨ ꯇꯧꯕ ꯉꯝꯃꯦ꯫ ꯍꯥꯏꯔꯤꯁꯤ ꯄꯥꯝꯗꯕ ꯊꯧꯗꯣꯛ ꯑꯃ ꯊꯣꯛꯄꯗꯒꯤ ꯃꯅꯤꯄꯨꯔꯗ ꯁꯨꯃꯥꯏꯅ ꯗꯨꯕ꯭ꯂꯤ ꯌꯣꯜꯂꯛꯄ, ꯆꯪꯁꯤꯜꯂꯛꯄ, ꯂꯥꯟꯅ ILPꯒꯤꯅꯆꯤꯡꯕ, ꯑꯥꯙꯥꯔꯅꯆꯤꯡꯕ ꯁꯦꯝꯖꯤꯟꯕ ꯁꯥꯖꯤꯟꯕ, ꯁꯤꯒꯨꯝꯕ ꯗꯨꯄ꯭ꯂꯤꯀꯦꯠ, ꯌꯥꯝꯅ ꯗꯨꯄ꯭ꯂꯤꯀꯦꯇꯤꯡ ꯇꯧꯕ ꯊꯕꯛꯁꯤꯡꯁꯦ ꯃꯅꯤꯄꯨꯔꯗ ꯈꯨꯃꯥꯡ ꯆꯥꯎꯅ ꯆꯥꯎꯁꯤꯜꯂꯛꯇꯅꯕꯒꯤꯗꯃꯛꯇ ꯂꯩꯀꯥꯏ ꯂꯩꯀꯥꯏꯗ ꯂꯩꯔꯤꯕ ꯀ꯭ꯂꯕꯁꯤꯡ, ꯃꯤꯅꯨꯊꯣꯡ ꯍꯠꯇꯥꯒꯤ ꯑꯣꯏꯔꯣ, ꯒꯣꯂꯥꯄꯇꯤꯒꯤ ꯑꯣꯏꯔꯣ, ꯏꯚꯟ ꯑꯦꯅꯤ ꯃꯨꯁꯂꯤꯝ ꯇꯥꯕ ꯑꯣꯏꯔꯣ, ꯏꯚꯟ ꯃꯩꯇꯩ ꯏꯆꯤꯟ ꯏꯅꯥꯎ ꯇꯥꯕ ꯑꯣꯏꯔꯣ, ꯑꯗꯨꯒ ꯂꯩꯔꯤꯕ ꯄ꯭ꯔꯖꯥꯁꯤꯡꯁꯤꯒꯤꯁꯨ ꯃꯤꯀꯞ ꯃꯤꯍꯨꯝ ꯅꯥꯍꯨꯝ ꯁꯤꯡꯅꯅꯕ ꯄꯣꯠ ꯌꯣꯜꯂꯤꯕ ꯃꯈꯣꯏ ꯃꯈꯣꯏꯅ ꯃꯦꯇ꯭ꯔꯦꯁꯁꯤ ꯌꯣꯜꯂꯤꯕꯁꯤ ꯗꯨꯄ꯭ꯂꯤꯀꯦꯠꯁꯤꯡꯁꯤ ꯑꯌꯥꯝꯕꯅ ꯌꯣꯜꯂꯦ꯫ ꯌꯣꯜꯂꯤꯕ ꯗꯨꯄ꯭ꯂꯤꯀꯦꯠꯀꯤ ꯄꯣꯠꯁꯤꯡꯁꯦ ꯂꯩꯕꯤꯗꯅꯕ, ꯂꯣꯏꯅꯅ ꯃꯈꯣꯏꯁꯤꯡꯁꯤꯕꯨ ꯆꯤꯡꯅꯕ ꯑꯦꯅꯤ ꯋꯦꯔꯗ ꯃꯐꯝ ꯃꯐꯝꯗ ꯆꯤꯡꯅꯕ ꯂꯥꯛꯑꯒꯗꯤ ꯂꯩꯔꯤꯕ nearest by concern police station ꯅꯠꯇ꯭ꯔꯒꯅ ꯀ꯭ꯂꯕꯀꯨꯝꯕ ꯃꯔꯤ ꯂꯩꯅꯕꯗ ꯁꯤꯟꯅꯕꯤꯕ, ꯑꯗꯨꯒ ꯃꯈꯣꯏ ꯑꯁꯨꯃꯥꯏꯅ ꯁꯤꯟꯅ ꯁꯤꯟꯅꯔꯒ ꯑꯩꯈꯣꯏꯁꯤꯡꯁꯤꯅ ꯂꯩꯔꯤꯕ ꯑꯩꯈꯣꯏꯒꯤ ꯄꯥꯝꯗꯕ ꯊꯧꯗꯣꯛ ꯋꯥꯊꯣꯛꯁꯤꯡꯁꯤ ꯑꯃꯠꯇ ꯊꯣꯛꯇꯅꯕ ꯑꯩꯈꯣꯏ ꯄꯨꯟꯅ ꯍꯣꯠꯅꯃꯤꯟꯅꯁꯤ꯫ ꯅꯠꯇ꯭ꯔꯒꯗꯤ ꯃꯅꯤꯄꯨꯔꯗ ꯂꯥꯛꯏꯕꯁꯤ ꯃꯤ ꯀꯅꯥꯒꯨꯝꯕꯅ ꯍꯦꯛꯇ ꯄꯥꯝꯗꯕ ꯊꯧꯗꯣꯛ ꯑꯃꯗꯒꯤ ꯑꯁꯥꯎꯕꯗꯒꯤ ꯐꯨꯔꯝꯕ ꯆꯩꯔꯝꯕ ꯅꯠꯇ꯭ꯔꯒꯅ ꯑꯦꯅꯤ ꯇꯧꯕꯁꯤꯃꯁꯨ ꯑꯩꯈꯣꯏ ꯌꯥꯔꯤꯕ ꯃꯈꯩ ꯇꯧꯍꯟꯅꯤꯡꯗꯦ꯫ ꯂꯣꯏꯅꯅ ꯑꯩꯈꯣꯏꯒꯤ ꯃꯅꯤꯄꯨꯔꯗ ꯍꯧꯖꯤꯛ ꯑꯣꯏꯔꯛꯏꯕꯁꯦ ꯌꯥꯝꯅ ꯆꯦꯛꯁꯤꯟꯕ, ꯇꯣꯉꯥꯟꯕ ꯇꯣꯉꯥꯟꯕ ꯃꯐꯝ ꯃꯐꯝꯗꯒꯤ, ꯏꯟꯗꯤꯌꯥꯒꯤ ꯃꯦꯟꯂꯦꯟ ꯃꯌꯥꯝ ꯃꯐꯝꯗꯒꯤ ꯆꯪꯁꯤꯜꯂꯛꯑꯒ ꯁꯨꯃꯥꯏꯅ ꯑꯩꯈꯣꯏꯒꯤ ꯃꯈꯣꯏꯁꯤ ꯍꯧꯖꯤꯛ ꯃꯤꯡ ꯑꯣꯏꯅ ꯄꯜꯂꯕꯗ ꯑꯃꯅ ꯁꯨꯜꯇꯥꯟ ꯍꯥꯏ, ꯑꯃꯅ ꯔꯣꯁꯟ ꯍꯥꯏ꯫ ꯑꯅꯤꯁꯤ ꯇꯣꯉꯥꯟꯕ ꯁ꯭ꯇꯦꯠꯅꯤ, ꯑꯃꯅ ꯗꯦꯜꯂꯤꯅꯤ, ꯑꯃꯅ UPꯗꯒꯤꯅꯤ꯫ ꯍꯥꯏꯔꯤꯕ ꯃꯈꯣꯏꯁꯤꯡꯁꯤ ꯁꯤꯒꯨꯝꯃꯥꯏꯅ ꯃꯅꯤꯄꯨꯔꯗ ꯌꯥꯝꯅ ꯃꯁꯤꯡ ꯌꯥꯝꯕ ꯃꯤꯌꯦꯡ ꯂꯩꯔꯝꯒꯅꯤ꯫ ꯃꯁꯤ ꯀ꯭ꯂꯕꯁꯤꯡꯁꯤꯅ ꯆꯦꯛꯁꯤꯟꯕꯤꯌꯨ꯫ ꯂꯣꯏꯅꯅ ꯍꯧꯖꯤꯛ ꯃꯔꯨꯑꯣꯏꯅ ꯃꯈꯣꯏ ꯑꯅꯤꯁꯤ ꯐꯪꯉꯤꯁꯤ ꯍꯇꯥ ꯒꯣꯂꯥꯄꯇꯤ ꯃꯅꯥ ꯏꯪꯈꯣꯜ ꯁ꯭ꯋꯥꯏꯗꯒꯤ ꯒꯣꯗꯥꯎꯟꯗ ꯃꯦꯇ꯭ꯔꯦꯁ ꯌꯣꯜꯂꯦ ꯍꯥꯏꯕ ꯄꯥꯎ ꯇꯥꯔꯦ꯫ ꯑꯗꯣ ꯍꯧꯖꯤꯛ ꯑꯩꯈꯣꯏꯒꯤ ꯑꯦꯔꯤꯌꯥ ꯖꯨꯔꯤꯁꯗꯤꯛꯁꯟꯗ ꯀꯣꯜꯂꯤꯕ ꯃꯒꯥꯎꯒꯤ ꯑꯩꯈꯣꯏꯒꯤ ꯖꯣꯏꯟꯠ ꯁꯦꯀ꯭ꯔꯦꯇꯔꯤꯁꯨ ꯁꯣꯝꯗ ꯂꯩꯔꯦ꯫ ꯃꯈꯣꯏꯒ ꯇꯧꯔꯒ ꯑꯩꯈꯣꯏ ꯁ꯭ꯇꯦꯠ ꯂꯦꯚꯦꯜꯒꯤ MPCM Meitei ꯄꯥꯉꯜ ꯀꯥꯎꯟꯁꯤꯜꯒ ꯇꯧꯔꯒ ꯑꯩꯈꯣꯏ ꯗ꯭ꯔꯥꯏꯚ ꯑꯊꯨꯕ ꯃꯇꯝꯗ ꯆꯪꯁꯤꯜꯂꯒꯅꯤ꯫ ꯂꯣꯏꯅ ꯂꯣꯏꯅꯅ ꯑꯁꯤꯒꯨꯝꯕ ꯁꯦꯔꯥꯟ ꯇꯨꯔꯥꯟ ꯊꯕꯛ ꯇꯧꯕ, ꯗꯨꯕ꯭ꯂꯤ ꯌꯣꯟꯕ, ꯄꯣꯠ ꯆꯩ ꯌꯣꯟꯕ ꯃꯤꯑꯣꯏꯁꯤꯡ, ꯏꯟꯅꯔ ꯂꯥꯏꯟ ꯄꯥꯔꯃꯤꯠꯅꯆꯤꯡꯕ ꯁꯤꯁꯇꯦꯝ ꯂꯥꯟꯅ ꯇꯧꯔꯝꯕ, ꯂꯥꯟꯅ ꯄꯤꯔꯝꯕ, ꯁꯤꯒꯨꯝꯕ ꯑꯦꯅꯤ ꯑꯣꯊꯣꯔꯤꯇꯤ, ꯒꯚꯔꯟꯃꯦꯟꯠꯀꯤ ꯑꯣꯏꯒꯦꯔꯥ, ꯄ꯭ꯔꯥꯏꯚꯦꯠꯀꯤ ꯑꯣꯏꯒꯦꯔꯥ, ꯏꯟꯗꯤꯕꯤꯖꯨꯋꯦꯜ ꯑꯣꯏꯒꯦꯔꯥ, ꯃꯁꯦ ꯇꯧꯍꯟꯅꯤꯡꯗꯦ꯫ ꯑꯗꯨꯒ ꯍꯧꯖꯤꯛ ꯍꯥꯏꯔꯤꯕ ꯃꯤꯑꯣꯏꯁꯤꯡ ꯑꯁꯦ ꯑꯩꯈꯣꯏ ꯀꯟꯁꯔꯟ ꯄꯨꯂꯤꯁ ꯁ꯭ꯇꯦꯁꯟ, ꯑꯩꯈꯣꯏꯒꯤ ꯄꯣꯔꯣꯝꯄꯥꯠ ꯄꯨꯂꯤꯁ ꯁ꯭ꯇꯦꯁꯟꯗ ꯃꯈꯣꯏꯕꯨ ꯚꯦꯔꯤꯐꯤꯀꯦꯁꯟ ꯇꯧꯕꯤꯅꯕ, ꯂꯣꯏꯅꯅ ꯃꯈꯣꯏꯅ ꯇꯧꯔꯝꯃꯤꯕ ꯃꯈꯣꯏꯒꯤ ꯂꯤꯆꯠ ꯁꯥꯖꯠ, ꯃꯈꯣꯏꯒꯤ ꯅꯤꯌꯣꯝꯁꯤꯡꯁꯤ ꯆꯨꯝꯊꯣꯛꯄꯤꯅꯕ ꯃꯅꯤꯄꯨꯔꯒꯤ ꯂꯩꯔꯤꯕ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟ, ꯀ꯭ꯂꯕꯅꯆꯤꯡꯕ ꯃꯐꯝ ꯃꯐꯝꯗ ꯃꯁꯤꯒꯤ ꯄꯕ꯭ꯂꯤꯛ ꯑꯦꯋꯥꯔꯅꯦꯁ ꯑꯣꯏꯅ ꯑꯩꯈꯣꯏ ꯃꯩꯇꯩ ꯄꯥꯉꯜ ꯀꯥꯎꯟꯁꯤꯜꯒꯤ ꯃꯥꯏꯀꯩꯗꯒꯤ ꯑꯃꯗꯤ ꯋꯥꯔꯜ ꯌꯨꯠ ꯀ꯭ꯂꯕꯀꯤ ꯑꯉꯣꯝ ꯂꯩꯀꯥꯏꯒꯤ ꯃꯥꯏꯀꯩꯗꯒꯤ ꯄ꯭ꯔꯖꯥ ꯃꯤꯌꯥꯝꯗ ꯑꯩꯈꯣꯏ ꯑꯦꯋꯥꯔꯅꯦꯁ ꯑꯣꯏꯅ ꯃꯤꯌꯥꯝꯗ ꯃꯁꯤ ꯆꯦꯛꯁꯤꯟꯕꯤꯌꯨ ꯍꯥꯏꯕ ꯋꯥꯐꯝ ꯑꯁꯤ ꯊꯝꯖꯔꯤ꯫